ꯕꯦꯝꯃꯅ, "ꯑꯗꯨ ꯑꯣꯏꯁꯨ ꯑꯩꯗꯤ ꯊꯦꯡꯕ ꯌꯥꯔꯣꯏ ꯍꯥꯏꯁꯤꯅꯤ꯫" ꯍꯦꯟꯊꯣꯏꯕꯅ, "ꯍꯣꯏꯗ, ꯍꯣꯏꯗ꯫" ꯋꯥꯈꯟꯗꯅ, "ꯁꯤꯗꯤ ꯑꯉꯥꯡꯅꯤ ꯄꯨꯔꯥ꯫" ꯕꯦꯝꯃꯅ, "ꯀꯩꯒꯤꯅꯣ ꯅꯊꯟ ꯅꯣꯛꯏꯗꯨꯕꯣ? ꯉꯥꯎꯔꯕꯣ?" ꯍꯦꯟꯊꯣꯏꯕꯅ, "ꯉꯥꯎꯔꯦ, ꯅꯪꯉꯣꯟꯗ ꯄꯨꯔꯥ꯫" ꯕꯦꯝꯃꯅ, "ꯃꯁꯛꯁꯤꯒ꯫" ꯍꯦꯟꯊꯣꯏꯕꯅ, "ꯁꯛꯀꯤ ꯋꯥꯗꯤ ꯒꯨꯟꯅ ꯀꯆꯥ꯫" ꯕꯦꯝꯃꯅ, "ꯀꯔꯤꯕ? ꯒꯨꯟꯅꯕ?" ꯍꯦꯟꯊꯣꯏꯕꯅ, "ꯍꯣꯏꯅꯦ꯫ ꯑꯗꯣ ꯅꯪꯅ ꯑꯗꯨꯛ ꯌꯥꯝꯅ ꯍꯔꯥꯎꯔꯤꯗꯨꯅ ꯀꯔꯤꯒꯤ?" ꯕꯦꯝꯃꯅ, "ꯅꯣꯛꯅꯤꯡꯉꯤꯕ꯫" ꯑꯁꯨꯝ ꯑꯁꯨꯝ ꯂꯥꯛꯄꯅ ꯑꯆꯤꯛꯄ ꯂꯝꯍꯥꯡ ꯑꯃ ꯌꯧꯔꯦ꯫ ꯃꯐꯝꯗꯨ ꯌꯥꯝꯅ ꯐꯖꯩ꯫ ꯃꯍꯧꯁꯥ ꯏꯃꯥ ꯄ꯭ꯔꯀꯤꯇꯤꯒꯤ ꯈꯨꯠꯁꯦꯝ ꯌꯥꯎꯗꯅ ꯐꯖꯕ ꯃꯐꯝꯅꯤ꯫ ꯍꯦꯟꯊꯣꯏꯕꯅ, "ꯌꯧꯔꯦ, ꯀꯨꯝꯃꯣ꯫" ꯕꯦꯝꯃꯁꯨ ꯀꯨꯝꯊꯔꯛꯇꯨꯅ ꯀꯣꯏꯆꯦꯜ ꯆꯦꯟꯗꯅꯒ ꯇꯧꯔꯤ꯫ ꯑꯃꯨꯛꯇꯣꯏꯕ ꯍꯔꯥꯎꯔꯤꯕ, "ꯏꯃꯥꯏ, ꯁꯤꯗꯤ ꯐꯖꯩꯅꯦ, ꯑꯩꯈꯣꯏ ꯈꯨꯡꯒꯪꯗꯣ ꯅꯤꯡꯁꯤꯡꯉꯦ" ꯍꯥꯏꯗꯨꯅ ꯌꯦꯡꯉꯤ꯫ ꯍꯦꯟꯊꯣꯏꯕꯗꯤ ꯕꯦꯝꯃꯒꯤ ꯃꯇꯧꯗꯨꯗ ꯅꯣꯛꯆꯔꯤ꯫ ꯕꯦꯝꯃꯗꯤ ꯄꯨꯔꯥ ꯂꯣꯏꯔꯦ, ꯗꯦꯠ ꯂꯥꯛꯄꯅꯤꯒ ꯀꯥꯎꯈ꯭ꯔꯦ, ꯏꯁꯩꯕꯨ ꯁꯛꯄꯋꯣ, ꯀꯣꯏꯆꯦꯟ ꯆꯦꯟꯗꯅ꯫ ꯋꯥꯔꯗꯨꯅ ꯍꯦꯟꯊꯣꯏꯕꯅ ꯂꯩꯔꯤꯕ ꯃꯅꯥꯛꯇ ꯃꯥꯁꯨ ꯅꯥꯀꯟꯗꯨꯗ ꯐꯝꯊꯩ꯫ ꯍꯦꯟꯊꯣꯏꯕꯅ, "ꯕꯦꯝꯃ꯫" ꯕꯦꯝꯃꯅ, "ꯍꯨꯝ?" ꯍꯦꯟꯊꯣꯏꯕꯅ, "ꯕꯦꯝꯃ꯫" ꯕꯦꯝꯃꯅ, "ꯍꯣ, ꯀꯩ ꯍꯥꯏꯒꯦ ꯃꯤ? ꯋꯥꯅ ꯋꯥꯔꯀꯥꯟꯁꯤꯗ ꯍꯟꯖꯤꯟ ꯍꯟꯖꯤꯟ ꯍꯦꯛ ꯀꯧꯋꯦ ꯃꯤ꯫" ꯍꯦꯟꯊꯣꯏꯕꯅ, "ꯅꯪꯗꯤ ꯐꯖꯅ ꯑꯃꯨꯛ ꯀꯧꯕꯗ ꯀꯩ ꯍꯥꯏꯒꯦ ꯗꯥ ꯅꯨꯡꯁꯤꯕ ꯍꯥꯏꯅ ꯈꯨꯝꯕꯗꯤ ꯀꯔꯤ ꯀꯥꯏꯒꯦꯕ?" ꯕꯦꯝꯃꯅ, "ꯏ, ꯑꯗꯨ ꯑꯩꯅ ꯈꯨꯝꯃꯤꯁꯤꯁꯨ ꯆꯞ ꯃꯥꯟꯅꯗ꯭ꯔꯣꯕ?" ꯍꯦꯟꯊꯣꯏꯕꯅ, "ꯃꯥꯟꯅꯗꯦ ꯅꯪꯒꯤꯗꯣ꯫" ꯕꯦꯝꯃꯅ, "ꯀꯥꯏꯗ ꯃꯥꯟꯅꯗ꯭ꯔꯤꯕ?" ꯍꯦꯟꯊꯣꯏꯕꯅ, "ꯅꯪꯒꯤꯗꯣ ꯅꯨꯡꯁꯤ ꯈꯨꯀꯨꯝ ꯅꯠꯇꯦꯕ꯫" ꯕꯦꯝꯃꯅ, "ꯏꯃꯥ ꯏꯄꯦꯝꯃ!" ꯍꯦꯟꯊꯣꯏꯕꯅ, "ꯀꯩꯅꯣ, ꯏꯃꯥ ꯏꯄꯦꯝꯃꯗꯤ ꯐꯥꯒꯤꯔꯣ ꯑꯩꯅ ꯍꯥꯏꯁꯦ?" ꯕꯦꯝꯃꯅ, "ꯀꯅꯥꯅ ꯐꯥꯒꯤꯅꯤ ꯍꯥꯏꯈ꯭ꯔꯒꯦ?" ꯍꯦꯟꯊꯣꯏꯕꯅ, "ꯅꯪ, ꯏꯕꯦꯝꯃ, ꯅꯪ ꯐꯨꯔꯗꯤ ꯐꯖꯅ ꯐꯨꯅꯤꯕꯣ꯫ ꯅꯨꯡꯁꯤꯃꯟꯕꯒꯤ ꯐꯨꯗ꯭ꯔꯕꯅꯦ꯫" ꯕꯦꯝꯃꯅ, "ꯑꯌꯥ, ꯐꯨꯔꯣ ꯁꯦ, ꯁꯦ, ꯁꯦ!" ꯍꯥꯏꯗꯨꯅ ꯃꯤꯠꯆꯤ ꯐꯠ ꯐꯠ ꯈꯠꯆꯜꯂꯤ꯫ ꯍꯦꯟꯊꯣꯏꯕꯅ, "ꯐꯨꯕ? ꯑꯣ, ꯐꯨꯕ ꯇꯥꯔꯦꯗꯅ ꯅꯪ ꯍꯧꯖꯤꯛ꯫ ꯃꯤ ꯎꯁꯤꯠꯇꯕꯒꯤ ꯅꯨꯡꯁꯤ ꯈꯨꯐꯨ" ꯍꯥꯏꯔꯒ ꯕꯦꯝꯃꯕꯨ ꯐꯠ ꯏꯟꯊꯨꯏ꯫ ꯑꯗꯨꯒ ꯃꯥꯏ ꯆꯞ ꯆꯥꯅ ꯌꯦꯡꯉꯤ꯫ ꯕꯦꯝꯃ ꯃꯃꯤꯠ ꯈꯨꯝꯖꯤꯜꯂꯤ, ꯑꯗꯨꯒ, "ꯀꯩꯅꯣ? ꯉꯥꯎꯔꯕ꯭ꯔꯣ? ꯍꯟꯗꯣꯛꯑꯣ!" ꯍꯦꯟꯊꯣꯏꯕꯅ, "ꯅꯪꯕꯨ ꯐꯨ ꯍꯥꯏꯗꯥꯏꯅꯦ?" ꯕꯦꯝꯃꯅ, "ꯃꯤ, ꯑꯩꯅ ꯍꯥꯏꯗꯤ ꯀꯥꯛꯁꯤ ꯍꯛꯄ ꯌꯥꯗ꯭ꯔꯣꯕ? ꯅꯪꯒꯤ ꯈꯨꯐꯨꯁꯤꯗꯤ ꯄꯣꯛꯄꯗꯒꯤ ꯎꯗ꯭ꯔꯤ꯫" ꯍꯦꯟꯊꯣꯏꯕꯅ, "ꯅꯨꯡꯁꯤ ꯈꯨꯐꯨ ꯑꯣꯏꯗꯧꯔꯤꯅꯦ ꯑꯗꯣ ꯕꯦꯝꯃ꯫" ꯕꯦꯝꯃꯅ, "ꯀꯩ ꯍꯥꯏꯒꯦꯕ?" ꯍꯦꯟꯊꯣꯏꯕꯅ, "ꯅꯃꯤꯠꯇꯣ ꯄꯥꯡꯊꯣꯛꯑꯣꯕ, ꯋꯥ ꯍꯥꯏꯒꯦ꯫" ꯕꯦꯝꯃꯅ, "ꯏꯀꯥꯏꯌꯦ꯫" ꯍꯦꯟꯊꯣꯏꯕꯅ, "ꯑꯗꯨꯗꯤ ꯐꯨꯕ ꯍꯧꯔꯛꯑꯒꯦ꯫" ꯕꯦꯝꯃ ꯃꯃꯤꯠꯇꯨ ꯅꯥꯝꯃ ꯁꯦꯞꯄꯒ ꯌꯦꯡꯉꯛꯏ꯫ ꯍꯦꯟꯊꯣꯏꯕꯅ, "ꯑꯩ ꯅꯨꯡꯁꯤꯕ꯭ꯔꯥ ꯅꯨꯡꯁꯤꯗꯕ꯭ꯔꯥ?" ꯕꯦꯝꯃ ꯃꯉꯛꯇꯨ ꯅꯣꯝꯃꯤ꯫ ꯍꯦꯟꯊꯣꯏꯕꯅ, "ꯅꯆꯤꯟ ꯄꯥꯟꯗ꯭ꯔꯕꯣ ꯅꯪꯕꯣ? ꯅꯉꯛꯀ ꯍꯥꯏꯔꯤꯗꯨꯕꯣ?" ꯕꯦꯝꯃꯅ, "ꯍꯣ, ꯅꯨꯡꯁꯤ ꯍꯥꯏꯕ꯫" ꯍꯦꯟꯊꯣꯏꯕꯅ, "ꯅꯨꯡꯁꯤꯔꯒ ꯑꯩꯅ ꯍꯥꯏꯕ ꯌꯥꯗ꯭ꯔꯤꯕ?" ꯕꯦꯝꯃꯅ, "ꯌꯥꯔꯒꯦ ꯍꯥꯏꯕ꯫" ꯍꯦꯟꯊꯣꯏꯕꯅ, "ꯑꯗꯨꯗꯤ ꯃꯇꯨꯡ ꯃꯅꯥꯎ ꯍꯦꯛ ꯂꯝ ꯍꯦꯜꯂꯗꯤ ꯈꯨꯐꯨ ꯍꯦꯟꯅꯤꯀꯣ ꯑꯩꯗꯤ꯫" ꯕꯦꯝꯃꯅ, "ꯍꯣꯏ ꯍꯥꯏꯕ꯫" ꯍꯦꯟꯊꯣꯏꯕꯅ, "ꯑꯗꯨꯗꯤ ꯗꯥ ꯍꯥꯏꯅ ꯅꯨꯡꯁꯤꯅ ꯀꯧꯔꯛꯑꯣ꯫" ꯕꯦꯝꯃꯅ, "ꯍꯣ ꯗꯥ ꯅꯨꯡꯁꯤꯕꯧ꯫" ꯍꯦꯟꯊꯣꯏꯕꯅ, "ꯒꯨꯗ, ꯑꯗꯨꯅꯤꯗꯅ, ꯍꯌꯦꯡꯒ ꯍꯦꯛ ꯂꯝ ꯍꯦꯟꯕꯗ ꯀꯩꯗꯧꯒꯦ ꯌꯦꯡꯉꯣ꯫" ꯕꯦꯝꯃꯅ, "ꯍꯦꯜꯂꯔꯣꯏꯕ, ꯑꯗꯣ ꯊꯥꯗꯣꯛꯑꯣ, ꯍꯧꯒꯠꯂꯣ ꯍꯥꯏꯕ, ꯑꯗꯨꯝ ꯐꯥꯔꯒ ꯂꯩ ꯈꯨꯠꯁꯦ, ꯊꯥꯗꯣꯛꯑꯣꯕ, ꯑꯗꯨꯝ ꯏꯜꯂꯒꯦꯕ꯫" ꯍꯦꯟꯊꯣꯏꯕ ꯅꯣꯛꯐꯦꯠ ꯇꯧꯅ ꯕꯦꯝꯃꯒꯤ ꯐꯣꯔꯍꯦꯗꯇ ꯅꯨꯡꯁꯤꯅ ꯆꯨꯞꯄꯤ, ꯑꯗꯨꯒ ꯕꯦꯝꯃꯕꯨ ꯊꯥꯗꯣꯛꯄꯤ꯫ ꯕꯦꯝꯃ ꯐꯨꯛ ꯍꯧꯒꯠꯂꯤ, ꯑꯗꯨꯒ ꯘꯔꯤꯗ ꯌꯦꯡꯉꯤ, ꯑꯗꯨꯒ ꯈꯪꯂꯥꯎ ꯂꯥꯎꯔꯛꯏ, "ꯆꯠꯂꯁꯦ, ꯌꯨꯝꯗ ꯊꯦꯡꯉꯦ ꯍꯥꯏꯕ꯫" ꯍꯦꯟꯊꯣꯏꯕꯅ, "ꯆꯠꯂꯁꯦ ꯍꯥꯏꯔꯣ?" "ꯎꯝ, ꯆꯠꯂꯗꯕꯅꯦ" ꯍꯥꯏꯗꯨꯅ ꯃꯕꯥꯅꯤꯁꯨ ꯍꯜꯂꯛꯑꯦ꯫ ꯍꯜꯂꯛꯄꯒꯤ ꯂꯝꯕꯤꯗ ꯐꯥꯁ ꯐꯨꯗꯇꯒꯤ ꯑꯆꯥꯄꯣꯠ ꯈꯔ ꯂꯩꯔꯒ ꯄꯨꯔꯛꯏ, ꯑꯗꯨꯒ ꯑꯃꯨꯛ ꯒꯥꯔꯤꯗꯨ ꯌꯨꯝ ꯇꯝꯅ ꯂꯥꯛꯄꯒꯤ ꯂꯝꯕꯤꯗꯅꯤ꯫ ꯒꯥꯔꯤ ꯃꯅꯨꯡꯗꯅꯤ꯫ ꯍꯦꯟꯊꯣꯏꯕꯅ, "ꯕꯦꯝꯃ, ꯕꯦꯝꯃꯅ, "ꯍꯥꯎ꯫" ꯍꯦꯟꯊꯣꯏꯕꯅ, "ꯑꯣ, ꯑꯩꯅ ꯉꯁꯥꯏ ꯀꯔꯤ ꯍꯥꯏꯒꯦ?" ꯕꯦꯝꯃꯅ, "ꯑꯦ, ꯁꯣꯔꯤ, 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 ꯁꯥꯎꯔꯅꯨꯕꯁꯦ꯫ ꯀꯩ ꯍꯥꯏꯒꯦꯕ, ꯗꯥ ꯅꯨꯡꯁꯤꯕꯧ?" ꯍꯦꯟꯊꯣꯏꯕ ꯅꯣꯛꯄ ꯈꯥꯡꯉꯤ꯫ "ꯑꯗꯣ, ꯍꯣꯔꯦꯟ ꯇꯨꯝꯃꯝꯗꯥꯏꯗ ꯀꯣꯜ ꯇꯧꯔꯛꯀꯦ, ꯄꯥꯏꯌꯣ꯫ ꯍꯦꯛ ꯔꯤꯡ ꯆꯠꯄꯒ, ꯍꯦꯛ ꯄꯥꯏꯗ꯭ꯔꯒ ꯉꯁꯥꯏꯒꯤ ꯈꯨꯐꯨꯗꯣ ꯈꯪꯕ꯭ꯔꯥ?" ꯕꯦꯝꯃꯅ, "ꯍꯣꯏꯕ, ꯍꯣꯏꯕ꯫" ꯍꯦꯟꯊꯣꯏꯕꯅ, "ꯅꯨꯡꯁꯤꯈ꯭ꯔꯦ, ꯅꯨꯡꯁꯤꯈ꯭ꯔꯦ꯫ ꯑꯍꯣꯏꯕ, ꯅꯨꯄꯤꯁꯦ, ꯏꯇꯨꯁꯦ꯫" ꯕꯦꯝꯃꯅ, "ꯍꯧꯖꯤꯛꯀꯤꯗꯨꯅ ꯀꯔꯤ ꯍꯥꯏꯕ?" ꯍꯦꯟꯊꯣꯏꯕꯅ, "ꯏꯇꯨ, ꯌꯥꯗ꯭ꯔꯕꯣ ꯍꯥꯏꯕꯒ?" ꯕꯦꯝꯃ ꯁꯨꯒꯠꯂꯤ꯫ ꯑꯁꯨꯝꯅ ꯃꯔꯩ ꯌꯦꯠꯅ ꯌꯦꯠꯅꯗꯨꯅ ꯂꯥꯛꯄꯅ ꯑꯅꯤꯗꯨꯁꯨ ꯕꯦꯝꯃꯒꯤ ꯍꯣꯁꯇꯦꯜ ꯌꯧꯔꯗꯨꯅ ꯕꯦꯝꯃꯕꯨ ꯊꯝꯃꯝꯃꯒ ꯃꯥꯁꯨ ꯃꯌꯨꯝ ꯇꯝꯅ ꯆꯠꯈ꯭ꯔꯦ꯫ ꯁꯣꯝꯗꯅ ꯀꯝꯗꯧꯔꯤ? ꯅꯨꯡꯗꯥꯡ ꯃꯇꯝ ꯑꯣꯏꯕꯅ ꯇꯥꯏꯕꯪ ꯉꯥꯟꯕ ꯂꯥꯏꯔꯤꯛ ꯄꯥꯔꯤ꯫ ꯀꯟꯅ ꯀꯗꯣꯝꯗꯩꯅꯣ ꯈꯪꯗꯦ, ꯉꯁꯥꯏ ꯊꯧꯗꯣꯛꯇꯨ ꯃꯤꯠꯃꯥꯡꯗ ꯁꯪ ꯁꯪ ꯎꯔꯛꯏ꯫ "ꯑꯁ, ꯀꯥꯏꯗꯩꯅꯣ ꯁꯤꯕꯣ? ꯑꯩꯕꯨ ꯑꯃꯨꯛ ꯐꯩꯖꯤꯜꯂꯛꯏꯁꯤꯅ?" ꯍꯥꯏꯔꯒ ꯂꯥꯏꯔꯤꯛꯇꯨ ꯈꯨꯝꯖꯤꯜꯂꯤ꯫ ꯕꯣꯔꯤꯁꯅ, "ꯑꯣꯌꯦ, ꯉꯁꯥꯏꯒꯤꯗꯣ ꯅꯤꯡꯁꯤꯡꯉꯛꯏꯔꯣ?" ꯄꯤꯇꯔ, ꯖꯣꯟ, ꯊꯣꯃꯥꯁ ꯌꯦꯡꯅꯔꯒ, "ꯁꯦꯁ!" ꯇꯥꯏꯕꯪ ꯉꯥꯟꯕ ꯏꯀꯥꯏꯅ, "ꯇꯨꯁꯤꯡꯁꯤꯗꯤ!" ꯍꯥꯏꯔꯒ ꯃꯄꯥꯟꯗ ꯊꯣꯛꯈꯤ꯫ ꯁ꯭ꯌꯥꯝꯀꯤꯁꯣꯔꯅ, "ꯃꯃꯥ, ꯅꯪꯕꯨ ꯏꯆꯥꯊꯣꯏꯗꯣ ꯂꯥꯏꯔꯤꯛꯀ ꯄꯥꯍꯟꯗ꯭ꯔꯕꯣꯅꯦ?" ꯃꯟꯖꯨꯅ, "ꯄꯥꯍꯧꯋꯦ꯫ ꯉꯁꯤꯗꯤ ꯃꯣꯟꯗꯥ ꯅꯨꯡꯉꯥꯏꯅꯕꯨ ꯎꯏꯅꯦ꯫" ꯁ꯭ꯌꯥꯝꯀꯤꯁꯣꯔꯅ, "ꯀꯃꯥꯏꯅꯅꯣꯅꯦ? ꯅꯪꯕꯨ ꯑꯝꯇ ꯇꯝꯃꯛꯎꯃꯤ꯫" ꯃꯟꯖꯨꯅ, "ꯉꯁꯥꯏ ꯀꯣꯂꯦꯖ ꯍꯜꯂꯛꯄꯗ ꯅꯣꯛꯑꯒ ꯍꯜꯂꯛꯏ꯫ ꯑꯗꯨꯒ ꯑꯩꯉꯣꯟꯗꯒ, 'ꯄꯂꯦꯝ ꯅꯨꯡꯁꯤꯕꯤ, ꯅꯪꯁꯤ ꯌꯥꯝꯅ ꯅꯨꯡꯁꯤꯌꯦꯒ' ꯇꯧꯔꯛꯏꯅꯦꯃꯤ꯫ ꯃꯥꯏꯗꯒꯁꯦ ꯈꯨꯖꯤꯅ ꯄꯪꯁꯤꯛꯇ ꯁꯤꯛꯑꯝꯃꯤꯕ꯫" ꯁ꯭ꯌꯥꯝꯀꯤꯁꯣꯔꯅ, "ꯅꯨꯡꯉꯥꯏꯅꯦ, ꯏꯆꯥꯅ ꯋꯥꯈꯜ ꯅꯨꯡꯉꯥꯏꯅ ꯂꯩ ꯍꯥꯏꯕꯗꯣ ꯇꯥꯕꯗ꯫" ꯃꯟꯖꯨꯅ, "ꯑꯗꯣ ꯃꯣꯏ ꯄꯥꯕꯨꯡ, ꯑꯩꯁꯨ ꯀꯔꯤ ꯀꯔꯤ ꯑꯋꯥꯠ ꯑꯄꯥ ꯑꯝꯇ ꯌꯦꯡꯉꯨꯈꯤꯒꯦ꯫" ꯚꯤꯛꯇꯣꯔꯤꯌꯥ ꯂꯥꯏꯔꯤꯛꯇꯨ ꯐꯥꯛꯇꯣꯛꯇꯨꯅ ꯃꯣꯃꯣꯟ ꯅꯣꯛꯏ, ꯃꯃꯥꯏꯁꯨ ꯈꯨꯝꯖꯤꯜꯂꯤ꯫ "ꯑꯁ, ꯑꯩꯗꯤ ꯁꯤꯔꯦꯗ ꯏꯀꯥꯏꯕꯅ꯫ ꯑꯁ, ꯑꯩꯅ ꯉꯁꯥꯏ ꯀꯩꯅꯣ ꯇꯧꯔꯤꯗꯨꯕꯣ?" ꯍꯥꯏꯗꯨꯅ ꯃꯈꯣꯡꯒꯗꯨ ꯐ꯭ꯔꯤꯡ ꯐ꯭ꯔꯤꯡ ꯆꯣꯡꯈꯠꯂꯤ꯫ ꯃꯟꯖꯨꯅ, "ꯀꯩꯗꯧꯔꯒꯦꯅꯦ? ꯀꯅꯥꯗ ꯏꯀꯥꯏꯔꯤꯅꯣ ꯏꯆꯥꯕꯣ?" ꯚꯤꯛꯇꯣꯔꯤꯌꯥꯅ, "ꯑꯁ, ꯑꯩꯈꯣꯏ ꯃꯥꯁꯤꯗꯤ ꯀꯩꯁꯨꯝꯇ ꯅꯠꯇꯦꯕ꯫ "ꯌꯥꯔꯦꯕ, ꯆꯠꯂꯣꯕ, ꯑꯩ ꯂꯥꯏꯔꯤꯛ ꯉꯥꯏꯍꯥꯛꯇꯪ ꯄꯥꯊꯣꯛꯈꯤꯒꯦ꯫" ꯃꯟꯖꯨꯅ, "ꯊꯤꯗ, ꯑꯉꯥꯎꯕꯤꯁꯤꯗꯤ" ꯍꯥꯏꯔꯒ ꯆꯠꯈꯤ꯫ ꯚꯤꯛꯇꯣꯔꯤꯌꯥꯅ, "ꯈꯪꯗ꯭ꯔꯦꯗ, ꯑꯩꯁꯨ ꯁꯤ ꯌꯧꯁꯜꯂꯛꯑꯗꯤ꯫" ꯐꯣꯟꯗꯅꯤ ꯂꯥꯟꯁꯅꯥꯅ, "ꯇꯥꯕ꯭ꯔꯣ?" ꯂꯩꯃꯅ, "ꯍꯣ, ꯇꯥꯏꯌꯦ꯫" ꯂꯥꯟꯁꯅꯥꯅ, "ꯀꯩꯗꯧꯔꯝꯃꯤꯅꯣ?" "ꯁꯨꯝ ꯍꯤꯞꯄꯝꯕꯅꯦ꯫" "ꯑꯩ ꯃꯊꯥ ꯁꯥꯕ ꯑꯃ ꯂꯩꯔꯦꯅꯦ ꯅꯪꯕꯣ꯫" "ꯀꯔꯤꯗ ꯁꯥꯏꯅꯣ?" "ꯅꯪ ꯀꯃꯥꯏꯅ ꯆꯦꯟꯁꯤꯒꯦ ꯈꯟꯕꯗ꯫" "ꯑꯁ, ꯍꯩꯕꯤꯔꯦꯍꯦ, ꯃꯇꯝ ꯌꯥꯝ ꯋꯥꯠꯂꯤꯀꯣ꯫" "ꯋꯥꯠꯇ꯭ꯔꯦ, ꯋꯥꯠꯇ꯭ꯔꯦ, ꯑꯩꯒꯤꯒ ꯈꯟꯅꯨ꯫ ꯏꯃꯥꯁꯨ ꯁꯣꯟꯖꯜꯂꯛꯑꯦ꯫ ꯅꯪꯁꯤꯗꯤ ꯑꯩ ꯅꯨꯡꯁꯤꯕꯒ ꯑꯃꯕꯨꯛ ꯐꯥꯎꯗ꯭ꯔꯕ ꯀꯩꯅꯣ? ꯁꯣꯝꯗ ꯅꯋꯥꯅ ꯆꯥꯛꯄꯨ ꯊꯣꯡꯕꯋꯣ, ꯏꯁꯤꯡꯁꯨ ꯁꯣꯛ ꯇꯧ ꯂꯩꯔꯦꯃꯤ꯫" "ꯈꯔ ꯇꯧ ꯇꯥꯔꯦ꯫ ꯑꯗꯨꯒꯤ ꯋꯥꯗꯣ ꯌꯥꯝ ꯋꯥꯠꯂꯤ꯫ ꯑꯉꯥꯡ ꯑꯣꯏꯔꯤꯀꯣ ꯌꯥꯝꯅ꯫" "ꯑꯩꯗꯤ ꯈꯪꯗꯦꯀꯣ꯫ ꯍꯟꯗꯛꯇꯤ ꯚꯦꯟ ꯑꯃ ꯄꯨꯔꯒ ꯍꯦꯛꯇ ꯐꯥꯔꯗꯧꯅꯦ꯫" ꯂꯩꯃꯅ, "ꯅꯪꯒꯤ ꯀꯥꯔꯟꯁꯤꯗꯤꯕ?" ꯂꯥꯟꯁꯅꯥꯅ, "ꯀꯥꯔꯟ ꯅꯠꯇꯦ, ꯑꯁꯦꯡꯕꯅꯤ ꯅꯨꯄꯤ꯫ ꯅꯪ ꯋꯥꯈꯜ ꯃꯨꯟꯅ ꯇꯧꯖꯍꯧꯀꯣ꯫ ꯀꯨꯏꯅ ꯂꯩꯔꯒ ꯀꯔꯤ ꯀꯥꯟꯅꯗꯧꯔꯤꯒꯦ? ꯑꯩꯁꯦ ꯑꯩ ꯑꯗꯨꯝ ꯑꯣꯏꯔꯅꯤ, ꯅꯪꯁꯨ ꯅꯪ ꯑꯗꯨꯝ ꯑꯣꯏꯔꯅꯤ꯫ ꯆꯞ ꯃꯥꯟꯅꯩ꯫ ꯆꯍꯤ ꯀꯨꯏꯅ ꯂꯩꯗꯧ ꯁꯔꯨꯛ ꯑꯉꯥꯡ ꯁꯦꯝꯕ ꯊꯦꯡꯅꯤ ꯀꯣ, ꯑꯝꯍꯥꯅꯤ꯫" ꯂꯩꯃꯅ, "ꯏ, ꯑꯗꯨꯅ ꯀꯩ ꯍꯥꯏꯕ? ꯉꯝꯃꯣꯏꯀꯣ ꯑꯩ꯫" ꯂꯥꯟꯁꯅꯥꯅ, "ꯅꯪ ꯇꯁꯦꯡꯅ ꯉꯝꯃꯔꯣꯏ?" ꯂꯩꯃꯅ, "ꯉꯝꯃꯣꯏꯕꯣ꯫" ꯂꯥꯟꯁꯅꯥꯅ, "ꯐꯔꯦ, ꯐꯔꯦ, ꯑꯩꯈꯣꯏ ꯃꯥꯅ ꯃꯃꯥꯟꯅꯕꯤꯒꯤ ꯃꯆꯥꯅꯨꯄꯤ ꯑꯃ ꯂꯩꯌꯦ, ꯑꯩꯕꯨ ꯅꯨꯡꯁꯤꯖꯕ ꯑꯃ ꯂꯩ ꯍꯥꯏꯕꯅꯦ, ꯑꯗ ꯑꯣꯏꯅ ꯂꯨꯍꯣꯡꯕ ꯍꯥꯏꯗꯨꯅꯤ, ꯅꯪꯅ ꯌꯥꯗ꯭ꯔꯤꯕꯅꯤꯅ꯫" ꯂꯩꯃꯅ, "ꯑꯁ, ꯗꯥ, ꯑꯗꯨꯃꯥꯏꯅ ꯍꯥꯏꯅꯨꯕ, ꯆꯍꯤ ꯈꯔ ꯂꯩꯈꯤꯁꯦ ꯍꯥꯏꯕꯅꯦ, ꯑꯩꯁꯨ ꯑꯉꯥꯡ ꯑꯣꯏꯔꯤꯅ꯫" ꯂꯥꯟꯁꯅꯥꯅ, "ꯍꯣ, ꯑꯩꯁꯨ ꯍꯥꯏꯔꯤꯗꯅ ꯐꯖꯅ, ꯑꯩꯗꯤ ꯉꯝꯗ꯭ꯔꯦ ꯊꯕꯛ ꯃꯌꯥꯝꯁꯦ ꯅꯪꯅꯕ ꯍꯣꯠꯅꯕꯗꯀꯣ꯫" ꯂꯩꯃꯅ, "ꯑꯁ, ꯑꯗꯣꯏꯁꯨ ꯃꯇꯝ ꯈꯔꯗꯤ ꯉꯥꯏꯕ ꯐꯩꯗꯅ" ꯍꯥꯏꯗꯨꯅ ꯀꯞꯄꯤ꯫ ꯂꯥꯟꯁꯅꯥ ꯇꯨꯃꯤꯟꯅ ꯅꯣꯛꯏ꯫ "ꯈꯪꯗꯦ, ꯈꯪꯗꯦ, ꯑꯩꯗꯤ ꯍꯦꯛꯇ ꯌꯥꯔꯗꯧꯅꯦ꯫ ꯏꯃꯥꯅ ꯍꯥꯏꯕꯗꯣ, ꯃꯁꯛ ꯍꯥꯏꯔ ꯙꯃꯥꯗꯝ ꯐꯖꯩ ꯍꯥꯏ꯫" ꯂꯩꯃꯅ, "ꯗꯥ, ꯅꯪ ꯃꯁꯤ ꯑꯁꯦꯡꯕ꯭ꯔꯣ? ꯑꯁꯦꯡꯕ꯭ꯔꯥ ꯍꯥꯏꯕꯅꯦ ꯍꯥꯏꯔꯤ ꯃꯌꯥꯝꯗꯣ?" ꯂꯥꯟꯁꯅꯥꯅ, "ꯁꯤꯒꯤ ꯋꯥꯁꯤꯗ ꯑꯩꯕꯨ ꯑꯃꯨꯛ ꯅꯉꯣꯟꯗ ꯐꯥꯒꯤ ꯇꯧꯈꯤ ꯇꯥꯔꯦꯅꯦ, ꯍꯥ?" ꯂꯩꯃ ꯁꯨꯠ ꯁꯨꯠ ꯀꯞꯄꯤ꯫ ꯑꯗꯨꯒ, "ꯗꯥꯅ ꯍꯥꯏꯕꯗꯣ ꯌꯥꯒꯦꯕ꯫ ꯑꯗꯣ ꯅꯨꯄꯤ ꯑꯃꯅ ꯍꯥꯏꯕꯗꯣ ꯌꯥꯔꯨꯅꯨꯕ꯫" ꯂꯥꯟꯁꯅꯥꯅ, ꯒꯨꯗ, ꯑꯗꯨꯅꯤꯗꯅ, ꯍꯌꯦꯡ ꯂꯩꯔꯝꯃꯣ ꯑꯗꯨꯗꯤ, ꯅꯥꯟꯅ ꯀꯦꯊꯔꯒ꯫" ꯂꯩꯃꯅ, "ꯀꯩꯅꯣ, ꯑꯩꯅ ꯀꯞꯄꯒ ꯅꯪꯅ ꯅꯣꯛꯏꯗꯨꯅ?" ꯂꯟꯁꯅꯥꯅ, "ꯍꯔꯥꯎꯔꯤꯕ ꯑꯩꯈꯣꯏꯗꯤ꯫" ꯂꯩꯃꯅ, "ꯌꯥꯔꯦ ꯆꯣ, ꯊꯝꯃꯒꯦ꯫" ꯂꯟꯁꯅꯥꯅ, "ꯍꯣꯏ, ꯍꯣꯏ, ꯊꯝꯖꯔꯣ, ꯊꯝꯖꯔꯣ꯫ ꯍꯌꯦꯡ ꯄꯨꯡ 4ꯗ ꯂꯧꯕ ꯂꯥꯛꯀꯦ꯫ ꯂꯣꯏꯁꯤꯜꯂꯝꯃꯣꯀꯣ, ꯕꯦꯕꯤ꯫" ꯂꯩꯃꯅ, "ꯃꯁꯛꯁꯤꯒ", ꯍꯥꯏꯔꯒ ꯊꯝꯈꯤ꯫ ꯕꯦꯝꯃꯅ, "ꯀꯩꯗꯧꯔꯦ ꯏꯕꯦꯝꯃ? ꯑꯃꯨꯛꯁꯨ ꯁꯨꯠ ꯇꯧꯔꯤꯗꯨꯅ? ꯅꯋꯥꯅ ꯀꯔꯤ ꯍꯥꯏꯕꯤꯔꯛꯑꯒꯦ?" ꯂꯩꯃꯅ, "ꯆꯦꯜꯂꯁꯦ ꯍꯥꯏꯔꯛꯏꯅꯤꯅꯦ꯫" ꯕꯦꯝꯃꯅ, "ꯏ, ꯑꯗꯨꯒꯤꯔꯣ? ꯑꯁ, ꯌꯥꯔꯦꯍꯦ, ꯐꯥꯒꯤ ꯑꯣꯏꯔꯝꯅꯤ꯫ ꯅꯪꯅ ꯃꯔꯣꯜ ꯑꯃ ꯈꯨꯀꯞ ꯂꯥꯛꯀꯞꯇꯨꯒ꯫" ꯂꯩꯃꯅ, "ꯑꯗꯨ ꯑꯣꯏꯁꯨ ꯑꯇꯩ ꯂꯥꯏꯔꯤ, ꯉꯁꯥꯏ ꯎꯅꯕꯗꯣ ꯀꯔꯤ ꯀꯔꯤ ꯍꯥꯏꯅꯔꯛꯑꯒꯦ? ꯋꯥꯔꯤ ꯂꯤꯔꯛꯑꯣ ꯇꯥꯒꯦ꯫" ꯕꯦꯝꯃꯅ, "ꯉꯁꯥꯏ ꯍꯜꯂꯛꯄꯗꯨꯒ ꯁ꯭ꯋꯥꯏ ꯂꯥꯎꯋꯦ, ꯑꯗꯨꯒ ꯀꯩꯁꯨꯝꯇ ꯍꯥꯏꯅꯗꯦꯗ꯫ ꯑꯗꯨꯝ ꯆꯠꯂꯦ, ꯑꯗꯨꯝ ꯍꯜꯂꯛꯑꯦ, ꯋꯥ ꯂꯣꯏꯔꯦ꯫ ꯑꯗꯨꯒ ꯏꯕꯥꯅꯤꯒꯤ ꯁꯥꯟꯅꯕ ꯋꯥꯔꯤꯗꯤ ꯄ꯭ꯔꯥꯏꯚꯦꯠꯅꯤ, ꯅꯪꯅ ꯈꯪꯕ ꯍꯦꯛꯇ ꯌꯥꯄꯣꯟꯇꯦ꯫" ꯂꯩꯃꯅ, "ꯁꯦꯁ, ꯀꯣꯏꯅꯕ ꯍꯧꯕꯗ ꯉꯥꯏꯔꯤ꯫ ꯏꯃꯥꯏ, ꯏꯃꯥꯏ, ꯃꯤ ꯃꯆꯥꯗꯤ ꯌꯥꯝꯅ ꯍꯦꯟꯖꯤꯜꯂꯝꯃꯤꯀꯣ꯫" ꯕꯦꯝꯃꯅ, "ꯈꯔ ꯇꯧꯔꯛꯀꯅꯤ꯫" ꯂꯩꯃꯅ, "ꯏꯃꯥꯏ, ꯏꯃꯥꯏ, ꯁꯤꯗꯤ ꯄꯨꯔꯥ ꯍꯦꯟꯖꯤꯜꯂꯝꯃꯤꯅꯦ꯫ ꯃꯥꯟꯗꯕ ꯃꯤꯅ ꯍꯦꯜꯂꯦ ꯑꯗꯨꯅꯤ꯫" ꯕꯦꯝꯃꯅ, ꯍꯥꯏꯅꯔꯤꯉꯩꯁꯤꯗ ꯀꯣꯜꯕꯨ ꯂꯥꯛꯑꯦ꯫ ꯂꯩꯃꯅ, "ꯃꯣꯏ ꯃꯇꯩ ꯃꯅꯥꯎꯁꯦ ꯀꯩꯅꯣ? ꯁꯤꯒꯅꯦꯜ ꯐꯥꯎꯅꯕ꯭ꯔꯥ ꯀꯩꯅꯣ? ꯄꯟꯅꯗ ꯉꯥꯏꯔꯤ, ꯀꯣꯜ ꯂꯥꯛꯑꯦꯅꯦ꯫ ꯑꯩꯗ ꯇꯨꯝꯖꯍꯧꯔꯒꯦꯗ꯫" ꯕꯦꯝꯃꯅ ꯀꯣꯜ ꯑꯣꯛꯈꯠꯂꯤ꯫ "ꯍꯜꯂꯣ꯫" ꯍꯦꯟꯊꯣꯏꯕꯅ, "ꯕꯦꯝꯃ꯫" ꯕꯦꯝꯃꯅ, "ꯀꯩ ꯍꯥꯏꯒꯦ ꯗꯥ?" ꯍꯦꯟꯊꯣꯏꯕꯅ, "ꯅꯪꯒꯤ ꯃꯤꯡꯁꯦ ꯍꯦꯛꯇ ꯀꯧꯅꯤꯡꯉꯛꯄ꯫" ꯕꯦꯝꯃꯅ, "ꯀꯩꯒꯤꯅꯣ?" ꯍꯦꯟꯊꯣꯏꯕꯅ, "ꯅꯨꯡꯁꯤꯕꯒꯤꯅꯤꯗꯅ꯫" ꯕꯦꯝꯃꯅ, "ꯏꯁ, ꯑꯗꯣ ꯗꯥ, ꯀꯔꯤ ꯃꯊꯦꯜ ꯆꯥꯔꯒꯦ?" ꯍꯦꯟꯊꯣꯏꯕꯅ, "ꯑꯩꯈꯣꯏ ꯌꯦꯟꯖꯥꯡꯗꯨꯕꯨ ꯆꯥꯗ꯭ꯔꯤ ꯉꯁꯤꯗꯤ꯫" ꯕꯦꯝꯃꯅ, "ꯑꯁ, ꯀꯩꯒꯤꯅꯣ? ꯆꯥꯁꯜꯂꯣꯅ꯫ ꯊꯦꯡꯉꯦ, ꯍꯧꯖꯤꯛ ꯐꯥꯎꯕ ꯆꯥꯛ ꯆꯥꯔꯝꯗ꯭ꯔꯤꯗꯨꯕꯨ꯫" ꯍꯦꯟꯊꯣꯏꯕꯅ, "ꯅꯪꯅ ꯀꯣꯜ ꯇꯧꯔꯛꯄ ꯉꯥꯏꯔꯝꯕꯅꯦ꯫ ꯑꯗ ꯇꯧꯔꯛꯃꯟꯗꯕꯗꯨꯗ ꯑꯩꯅ ꯑꯣꯏꯅ ꯇꯧꯔꯛꯑꯕ꯫ ꯅꯪꯒꯤ ꯈꯣꯟꯖꯦꯜ ꯇꯥꯔꯒ ꯆꯥꯛꯁꯦ ꯆꯥꯒꯦ ꯇꯧꯕꯅꯦ꯫ ꯀꯩꯒꯤꯅꯣ ꯈꯪꯗꯦ, ꯅꯪꯒꯤ ꯅꯄꯥꯎꯗ ꯇꯥꯅꯤꯡꯉꯦ꯫" ꯕꯦꯝꯃ ꯍꯦꯟꯊꯣꯏꯕꯅ ꯃꯥꯕꯨ ꯈꯟꯖꯕ, ꯅꯨꯡꯁꯤꯖꯕ ꯃꯇꯧꯗꯨ ꯎꯕꯗ ꯃꯄꯤ ꯏꯔꯥ ꯆꯦꯜꯂꯛꯏ꯫ "ꯗꯥ꯫" ꯍꯦꯟꯊꯣꯏꯕꯅ, ꯀꯩ ꯍꯥꯏꯒꯦ?" ꯕꯦꯝꯃꯅ, "ꯍꯌꯦꯡꯒꯤꯗꯤ ꯑꯩꯅ ꯍꯥꯏꯔꯛꯇ꯭ꯔꯁꯨ, ꯑꯩꯒꯤ ꯈꯣꯟꯖꯦꯜ ꯇꯥꯗ꯭ꯔꯁꯨ ꯆꯥꯛ ꯑꯗꯨꯝ ꯆꯥꯎꯀꯣ, ꯅꯁꯥ ꯁꯣꯛꯅꯤꯕꯀꯣ꯫" ꯍꯦꯟꯊꯣꯏꯕꯅ, "ꯇꯜꯂꯦ, ꯅꯪꯅ ꯍꯥꯏꯔꯛꯇ꯭ꯔꯗꯤ ꯆꯥꯔꯣꯏ꯫" ꯕꯦꯝꯃꯅ, "ꯑꯩ ꯁꯤꯈ꯭ꯔꯗꯤ ꯀꯃꯥꯏꯅ ꯇꯧꯗꯣꯏꯕ?" ꯍꯦꯟꯊꯣꯏꯕꯅ, "ꯕꯦꯝꯃ, ꯅꯪ ꯁꯤꯈ꯭ꯔꯗꯤ ꯑꯩ ꯍꯤꯡꯕꯒꯤ ꯃꯍꯥꯎ ꯌꯥꯎꯔꯔꯣꯏꯌꯦ꯫ ꯑꯗꯨꯅ ꯑꯩꯁꯨ ꯅꯪꯒꯤ ꯅꯇꯨꯡ ꯏꯜꯂꯛꯄ ꯇꯥꯕꯅꯦ꯫" ꯕꯦꯝꯃꯅ, "ꯀꯩꯒꯤꯅꯣ ꯅꯪꯅ ꯑꯩꯕꯨ ꯑꯁꯨꯛ ꯌꯥꯝꯅ ꯅꯨꯡꯁꯤꯕꯤꯔꯤꯕꯁꯤꯕꯣ?" ꯍꯦꯟꯊꯣꯏꯕꯅ, "ꯅꯋꯥ ꯑꯣꯏꯕꯒꯤꯅꯦ꯫" ꯕꯦꯝꯃꯅ, "ꯃꯁꯛꯁꯤꯀꯣ꯫" ꯍꯦꯟꯊꯣꯏꯕꯅ, "ꯀꯌꯥꯝ ꯊꯤꯔꯒꯦꯅꯦ? ꯌꯦꯡꯕꯒ ꯌꯥꯗ꯭ꯔꯕꯣ ꯍꯥꯏꯕ?" ꯕꯦꯝꯃꯅ, "ꯐꯖꯩꯕ, ꯐꯥꯒꯤ ꯇꯧꯕꯅꯦ꯫" ꯍꯦꯟꯊꯣꯏꯕꯅ, "ꯐꯥꯒꯤ ꯇꯧꯕꯒ ꯌꯥꯝꯅ ꯍꯩꯔꯝꯃꯤꯀꯣ꯫ ꯃꯤ ꯃꯆꯥꯗꯤ ꯀꯅꯥꯅ ꯇꯝꯕꯤꯔꯤꯅꯣ? ꯗꯥꯅ ꯇꯝꯕꯤꯕ ꯅꯠꯇ꯭ꯔꯣ? ꯑꯩꯗꯤ ꯇꯝꯕꯤꯗꯦꯀꯣ꯫ ꯑꯃꯒ ꯂꯩꯔ ꯆꯠꯂꯣ ꯑꯇꯣꯞꯄ꯫" "ꯂꯩꯇꯦꯕ꯫" "ꯕꯦꯝꯃ꯫" "ꯀꯩ ꯍꯥꯏꯒꯦ?" "ꯑꯩꯁꯦ ꯅꯨꯡꯁꯤꯕ꯭ꯔꯥ?" "ꯅꯨꯡꯁꯤꯌꯦ꯫ ꯍꯥꯟꯅꯗꯤ ꯅꯨꯡꯁꯤꯔꯝꯗꯦ꯫ ꯍꯧꯖꯤꯛꯇꯤ ꯅꯨꯡꯁꯤꯔꯛꯑꯦ꯫" "ꯍꯩꯃꯥ, ꯅꯨꯡꯁꯤꯊꯣꯛꯈ꯭ꯔꯕꯣ ꯍꯥꯏꯁꯦ?" "ꯅꯨꯡꯁꯤꯈ꯭ꯔꯦ꯫" ꯍꯦꯟꯊꯣꯏꯕꯅ, "ꯑꯗꯣ, ꯅꯨꯄꯥ ꯑꯃꯅ ꯅꯪ ꯐꯥꯗꯣꯏ ꯇꯧꯔꯝꯕꯗꯣ ꯐꯥꯔꯝꯃꯗꯤ ꯅꯪ ꯉꯁꯤ ꯑꯩꯒ ꯅꯨꯡꯁꯤꯅꯩꯁꯦ ꯐꯪꯉꯔꯣꯏꯗꯧꯅꯤꯅꯦ꯫" "ꯑꯁ, ꯋꯥꯔꯤꯗꯤ ꯀꯥꯏꯗꯒꯤꯅꯣ ꯑꯗꯨꯅ ꯑꯃꯨꯛ ꯅꯤꯡꯁꯤꯡꯉꯛꯏꯗꯨꯅ? ꯕ꯭ꯔꯦꯟ ꯌꯥꯝꯅ ꯐꯖꯕꯗꯣ꯫" "ꯐꯔꯦ, ꯑꯗꯣ ꯇꯨꯝꯅꯤꯡꯉꯦ, ꯇꯨꯝꯃꯁꯤꯔꯥ?" "ꯇꯨꯝꯅꯤꯡꯉꯕꯣ? ꯂꯥꯛꯑꯣ, ꯏꯅꯥꯛꯇ ꯇꯨꯝꯃꯨ ꯂꯥꯛꯑꯣ꯫" ꯕꯦꯝꯃꯅ, "ꯑꯁ꯫" ꯍꯦꯟꯊꯣꯏꯕꯅ, "ꯇꯨꯝꯅꯤꯡꯗꯦ ꯍꯥꯏꯔꯣ?" ꯕꯦꯝꯃꯅ, "ꯍꯣꯏꯕ, ꯇꯨꯝꯃꯒꯦꯕ꯫" ꯍꯦꯟꯊꯣꯏꯕꯅ, "ꯑꯗꯨꯗꯤ ꯑꯩꯅ ꯀꯣꯟꯕꯤꯔꯅꯤ꯫" ꯕꯦꯝꯃꯅ, "ꯑꯗꯨꯗꯤ ꯊꯝꯃꯒꯦꯀꯣ, ꯗꯥ ꯇꯨꯝꯃꯁꯦ꯫" ꯍꯦꯟꯊꯣꯏꯕꯅ, "ꯑꯗꯨꯗꯤ ꯇꯨꯝꯃꯁꯤꯀꯣ, ꯂꯚ ꯌꯨ, ꯊꯝꯃꯒꯦꯀꯣ꯫" ꯕꯦꯝꯃꯅ, "ꯂꯚ ꯌꯨ ꯇꯨ" ꯍꯥꯏꯅꯔꯒ ꯊꯝꯅꯈ꯭ꯔꯦ꯫ ꯍꯦꯟꯊꯣꯏꯕꯅ, "ꯅꯨꯡꯁꯤꯍꯦ ꯑꯋꯣꯏꯕ, ꯏꯇꯨꯒꯥꯁꯦ" ꯍꯥꯏꯔꯒ ꯃꯣꯟꯗꯥ ꯅꯨꯡꯉꯥꯏꯅ ꯇꯨꯝꯈ꯭ꯔꯦ꯫ ꯃꯊꯪꯒꯤ ꯑꯌꯨꯛꯅꯤ꯫ ꯇꯥꯏꯕꯪ ꯉꯥꯟꯕ ꯀꯣꯂꯦꯖ ꯆꯠꯅꯕ ꯂꯣꯏꯁꯜꯂꯤ꯫ ꯃꯤꯔꯔ ꯃꯃꯥꯡꯗꯨꯗ ꯄꯣꯁ ꯇꯧꯅ ꯇꯧꯅ ꯁꯝ ꯍꯥꯠꯂꯤ꯫ ꯏꯁꯩꯒꯁꯨ ꯉꯪꯉꯤ꯫ ꯀꯅꯥꯅꯣ ꯀꯔꯤꯅꯣ ꯀꯗꯥꯏꯗꯩꯅꯣ ꯈꯪꯗ꯭ꯔꯤꯉꯩ ꯅꯪꯕꯨ ꯅꯨꯡꯁꯤꯔꯨꯔꯦ꯫" ꯇꯨꯡꯂꯣꯝꯗꯒꯤ ꯕꯣꯔꯤꯁ, ꯄꯤꯇꯔ, ꯊꯣꯃꯥꯁ, ꯖꯣꯟ ꯃꯈꯣꯏ ꯃꯔꯤꯅ, "ꯍꯣ, ꯀꯅꯥꯗ ꯅꯨꯡꯁꯤꯔꯨꯏꯅꯣ?" ꯇꯥꯏꯕꯪ ꯉꯥꯟꯕꯅ, "ꯁꯤꯗꯤ ꯈꯪꯉꯤꯅꯦ꯫ ꯅꯣꯏꯁꯤꯗꯤ ꯃꯨꯠ ꯉꯥꯏꯍꯥꯛ ꯂꯥꯛꯄꯁꯤ ꯌꯥꯗ꯭ꯔꯕꯣ? ꯏꯁꯩꯒ ꯉꯪꯕꯁꯦ?" ꯕꯣꯔꯤꯁꯅ, "ꯑꯗꯣ ꯀꯅꯥꯅꯣꯅꯦ ꯅꯨꯡꯁꯤꯔꯤꯕꯨ?" ꯇꯥꯏꯕꯪ ꯉꯥꯟꯕꯅ, "ꯉꯔꯥꯡꯒꯤ ꯇꯤꯟ ꯇꯤꯟ ꯊꯦꯡꯒꯥꯏꯅꯕꯤ ꯅꯨꯄꯤꯗꯣ ꯁꯤ ꯑꯣꯏꯗꯤ ꯐꯔꯤꯅꯤ, ꯀꯩꯅꯣ ꯈꯪꯗꯦꯃꯤ꯫" ꯕꯣꯔꯤꯁ, ꯊꯣꯃꯥꯁ, ꯖꯣꯟ, ꯄꯤꯇꯔ ꯄꯨꯂꯞꯅ, "ꯍꯩꯁ, ꯃꯤ ꯃꯆꯥꯗꯤ ꯌꯥꯗꯦꯀꯣ, ꯋꯥꯗ ꯂꯞ ꯂꯞ ꯇꯧꯏꯀꯣ꯫" ꯇꯥꯏꯕꯪ ꯉꯥꯟꯕꯅ, "ꯁꯤꯅꯦ ꯁꯤꯅꯦ, ꯅꯩꯕ ꯅꯩꯕ ꯍꯥꯏꯁꯦ꯫" ꯕꯣꯔꯤꯁꯅ, "ꯑꯗꯣ ꯚꯥꯏ, ꯅꯪꯒꯤ ꯍꯥꯏꯕꯤꯔꯛꯀꯦꯀꯣ ꯍꯣꯔꯦꯟ ꯀꯣꯂꯦꯖꯇ꯫" ꯇꯥꯏꯕꯪ ꯉꯥꯟꯕꯅ, "ꯋꯥꯊꯤ ꯇꯧꯅꯨ ꯚꯥꯏ, ꯀꯥꯔꯟ ꯇꯧꯅꯨꯀꯣ꯫" ꯕꯣꯔꯤꯁꯅ, "ꯈꯪꯗꯦ ꯈꯪꯗꯦ, ꯑꯩꯗꯤ ꯍꯥꯏꯔꯅꯤ ꯍꯥꯏꯁꯤꯅꯤ꯫" ꯇꯥꯏꯕꯪ ꯉꯥꯟꯕꯅ, "ꯍꯥꯏꯔꯨꯅꯨꯀꯣ, ꯑꯩꯗꯤ ꯍꯥꯏꯁꯤꯅꯤ꯫ ꯍꯥꯏꯔꯗꯤ ꯅꯣꯏ ꯁꯤꯃꯤꯟꯅꯔꯦ ꯈꯪꯉꯨ꯫" ꯕꯣꯔꯤꯁꯅ, "ꯌꯦꯡ ꯇꯥꯔꯦꯗꯅ꯫" ꯑꯁꯨꯝꯅ ꯃꯣꯏ ꯃꯉꯥ ꯀꯣꯂꯦꯖ ꯇꯝꯅ ꯂꯥꯛꯏ꯫ ꯃꯟꯖꯨꯅ, "ꯏꯆꯥꯊꯣꯏ, ꯆꯥꯛꯁꯤ ꯆꯥꯊꯣꯛꯑꯣ ꯂꯥꯛꯑꯣꯗꯅ꯫" ꯚꯤꯛꯇꯣꯔꯤꯌꯥ ꯃꯤꯡꯖꯦꯜ ꯃꯃꯥꯡꯗꯨꯗ, "ꯑꯁ, ꯉꯔꯥꯡꯒꯤ ꯅꯨꯄꯥꯗꯣ ꯑꯃꯨꯛ ꯊꯦꯡꯅꯗꯅꯀꯣ꯫ ꯍꯦ ꯏꯁꯣꯔ, ꯂꯥꯛꯄꯤꯗꯕꯤ, ꯂꯥꯛꯄꯤꯗꯕꯤ꯫" ꯉꯔꯥꯡꯒꯤ ꯊꯧꯗꯣꯛꯇꯨ ꯑꯃꯨꯛ ꯅꯧꯍꯧꯅꯅ ꯈꯪꯅꯤꯡ ꯅꯤꯡꯁꯤꯡꯉꯛꯏ꯫ ꯅꯣꯛꯐꯦꯠ ꯇꯧꯔꯛꯏ꯫ ꯑꯗꯨꯒ ꯃꯁꯛꯇꯤ ꯑꯗꯨꯝ ꯌꯥꯏꯅꯦ꯫ ꯑꯁ, ꯀꯥꯏꯗꯒꯤ ꯀꯣꯛꯅꯣ ꯑꯩꯅ ꯑꯃꯨꯛ ꯈꯜꯂꯛꯏꯁꯤꯅ? ꯑꯁ, ꯑꯩ ꯉꯥꯎꯗꯣꯔꯕ ꯀꯩꯅꯣꯝꯃ ꯇꯧꯔꯛꯑꯦꯗ ꯁꯤꯗꯤ꯫ ꯃꯟꯖꯨꯅ ꯊꯣꯡꯖꯤꯟꯗꯒꯤ, "ꯉꯥꯎꯗ꯭ꯔꯤꯉꯩꯁꯤꯗ ꯆꯥꯛꯁꯦ ꯈꯔ ꯆꯥꯊꯣꯛꯑꯣ ꯂꯥꯛꯑꯣ꯫ ꯅꯪ ꯑꯃ ꯍꯟꯗꯛꯁꯦ ꯀꯩꯅꯣꯝꯃ ꯏꯇꯧ ꯇꯧꯔꯛꯏꯀꯣ꯫ ꯆꯨꯔꯦꯜ ꯃꯌꯥꯝꯁꯦ ꯀꯣꯛꯀ ꯉꯥꯎꯁꯤꯜꯂꯛꯑꯦ ꯑꯩ ꯑꯗꯨꯝ꯫" ꯚꯤꯛꯇꯣꯔꯤꯌꯥ ꯕꯦꯒꯇꯨ ꯌꯥꯟꯁꯤꯜꯂꯤ꯫ "ꯍꯣꯏꯕ ꯃꯥ, ꯂꯥꯛꯑꯣ, ꯆꯥꯎꯔꯁꯦ" ꯍꯥꯏꯗꯨꯅ ꯀꯤꯆꯟ ꯇꯝꯅ ꯂꯥꯛꯏ꯫ ꯆꯥꯕ ꯂꯣꯏꯔꯕ ꯃꯇꯨꯡꯗ, "ꯃꯥ꯫" ꯃꯟꯖꯨꯅ, "ꯍꯥꯎꯅꯦ, ꯍꯥꯎꯅꯦ꯫ ꯏꯃꯥ ꯇꯥꯏꯅꯦ ꯅꯪꯕꯣ꯫" ꯚꯤꯛꯇꯣꯔꯤꯌꯥꯅ, "ꯁꯦ, ꯃꯅꯝ ꯅꯝꯕꯤꯔꯣ꯫" ꯃꯟꯖꯨ ꯃꯆꯥꯒꯤ ꯃꯈꯨꯠꯇꯨ ꯆꯤꯛꯑꯒ ꯃꯀꯣꯛꯇ ꯃꯅꯝ ꯅꯝꯃꯒ ꯅꯥꯟꯊꯕꯤꯔꯤ꯫ ꯚꯤꯛꯇꯣꯔꯤꯌꯥꯅ, "ꯑꯗꯨꯗꯤ ꯑꯩ ꯑꯃꯨꯛ ꯆꯠꯂꯨꯈꯤꯒꯦ" ꯍꯥꯏꯔꯒ ꯆꯠꯈ꯭ꯔꯦ꯫ ꯑꯁꯨꯝ ꯑꯁꯨꯝ ꯂꯥꯛꯄꯗ ꯀꯣꯂꯦꯖ ꯌꯧꯔꯦ꯫